ꯅꯨꯡꯉꯥꯏꯕꯤꯌꯨ ꯃꯌꯥꯝ꯫ ꯑꯩ ꯉꯁꯤꯗꯤ ꯇꯟ ꯍꯧꯖꯒꯦ꯫ ꯈꯣꯡꯅꯥꯎ ꯃꯥꯟꯕ ꯑꯃ ꯂꯩ꯫ ꯑꯩ ꯃꯥꯜꯂꯦ꯫ ꯅꯨꯡꯉꯥꯏꯕꯤꯌꯨ ꯃꯌꯥꯝ꯫ ꯑꯩ ꯉꯁꯤꯗꯤ ꯇꯟ ꯍꯧꯖꯒꯦ꯫ ꯇꯥꯃꯥꯏ ꯏꯕꯥꯅꯤ ꯇꯟ ꯍꯧꯖꯔꯤ꯫ ꯑꯗꯨ ꯑꯩꯅ ꯇꯟ ꯔꯥꯎꯟ ꯇꯥꯔꯤ, ꯇꯥꯃꯥꯏꯅ ꯇꯛꯆꯔꯤ꯫ ꯇꯟꯒ ꯆꯥꯅꯕ ꯑꯂꯨ ꯁꯥꯛꯇꯤ ꯍꯧꯖꯔꯦ꯫ ꯑꯗꯨꯏꯔ ꯕꯦꯔꯦ ꯕꯦꯔꯦ ꯄꯦꯠꯂꯤꯗꯣ? ꯉꯁꯥꯏ ꯏꯁꯤꯡ ꯍꯥꯞꯄꯗꯣ ꯑꯩꯅ ꯈꯔ ꯁꯣꯏꯗꯣꯛꯈ꯭ꯔꯦ ꯍꯥꯞꯄꯗ꯫ ꯑꯗꯨꯒꯤ꯫ ꯋꯥꯀꯦꯕꯤꯂꯤꯇꯤ ꯈꯔ ꯍꯦꯟꯒꯠꯅꯕ ꯏꯁꯤꯡ ꯌꯥꯝ ꯍꯥꯞꯄꯤꯖꯥꯠꯅꯤ꯫ ꯑꯕ꯭ꯔꯥꯝ, ꯅꯪ ꯇꯟ ꯇꯛꯄꯗꯤ ꯍꯩꯕ꯭ꯔꯥ? ꯍꯩ꯫ ꯑꯝꯇ ꯇꯛꯊꯔꯛꯎꯗꯅ ꯑꯗꯨꯗꯤ꯫ ꯃꯦ, ꯃꯇꯨꯝ ꯇꯥꯕꯤꯔꯣ꯫ ꯁꯤ ꯍꯥꯟꯅ ꯁꯤ ꯊꯥꯎꯗ ꯄꯦꯠꯄꯅꯤꯅ꯫ ꯌꯥꯎꯁꯪꯁꯦ ꯅꯨꯡꯉꯥꯏꯕ꯭ꯔꯕ ꯅꯪ? ꯑꯧ꯫ ꯁ꯭ꯀꯨꯜ ꯁꯨꯇꯤ ꯊꯥꯕꯩ ꯅꯨꯡꯉꯥꯏꯔꯥ, ꯅꯠꯇ꯭ꯔꯒ ꯑꯕꯦꯔ ꯇꯩꯅꯕ, ꯏꯁꯤꯡ ꯆꯥꯏꯅꯕꯩ ꯅꯨꯡꯉꯥꯏꯔꯥ, ꯁ꯭ꯄꯣꯔꯠꯁꯀꯤ ꯅꯨꯡꯉꯥꯏꯔꯥ? ꯇꯟ ꯇꯛꯄꯩ ꯅꯨꯡꯉꯥꯏꯔꯥ? ꯑꯕꯦꯔ ꯇꯩꯅꯕ, ꯏꯁꯤꯡ ꯆꯥꯏꯕꯩ ꯅꯨꯡꯉꯥꯏꯔꯥ? ꯑꯣ, ꯅꯪ ꯁ꯭ꯄꯣꯔꯠꯁ ꯌꯥꯎꯒꯗ꯭ꯔꯣ? ꯌꯥꯎꯅꯤ, ꯂꯣꯏ ꯁꯨꯅ ꯌꯥꯎꯅꯤ꯫ ꯂꯣꯏ ꯁꯨꯅ ꯌꯥꯎꯅꯤ? ꯁ꯭ꯄꯣꯔꯠꯇꯤ ꯂꯦꯝ ꯊꯥꯔꯣꯏ꯫ ꯑꯁ, ꯔꯥꯎꯟ ꯇꯥꯏꯍꯦ, ꯏꯕꯨꯅꯥꯎ ꯇꯛꯄꯁꯤꯗꯤ꯫ ꯁꯦꯁ꯫ ꯑꯩ ꯇꯟ ꯇꯥꯏ꯫ ꯍꯩ, ꯇꯟ ꯇꯛꯄ꯫ ꯑꯂꯨ ꯁꯥꯛ ꯑꯁꯤꯗ꯫ ꯍꯥꯎꯗꯧ ꯃꯥꯜꯂꯦ꯫ ꯃꯔꯣꯏ ꯆꯥꯏꯗ ꯋꯥꯠꯂꯤ ꯑꯂꯨ ꯁꯥꯛꯇꯣ꯫ ꯍꯥꯎꯗꯧ ꯃꯥꯜꯂꯦ꯫ ꯃꯅꯝꯁꯤꯗꯤ ꯑꯔꯣꯏꯕꯤ, ꯑꯁ, ꯃꯅꯝ ꯑꯔꯣꯏꯕꯤ ꯅꯨꯡꯁꯤꯔꯦ꯫ ꯇꯣ, ꯁꯤꯒꯤ ꯇꯤꯜꯍꯧ ꯃꯅꯥꯁꯤꯡꯁꯦ ꯆꯥꯏꯗꯣꯏꯅꯦ ꯍꯣꯔꯦꯟ ꯀꯛꯑꯒ꯫ ꯍꯥꯎꯗꯧ ꯃꯥꯜꯂꯦ꯫ ꯂꯩ ꯌꯥꯗ꯭ꯔꯦ ꯑꯩꯗꯤ꯫ ꯊꯤ ꯅꯨꯡꯁꯤꯌꯦꯕ꯫ ꯑꯍꯥꯟꯕꯩꯗ ꯗꯥꯎ ꯃꯥꯜꯂꯦ꯫ ꯑꯩ ꯁꯤ ꯑꯇꯩ ꯂꯣꯏ ꯔꯥꯎꯟ ꯇꯥꯏ ꯁꯤꯗꯤ꯫ ꯁꯤ ꯈꯛꯇꯅꯦ ꯗꯥꯎ ꯌꯥꯗꯕ꯫ ꯑꯃꯨꯛꯀꯁꯨ ꯇꯣꯠꯀꯦ꯫ ꯐꯩꯈ꯭ꯔꯦ꯫ ꯃꯤ ꯃꯁꯛ ꯃꯥꯜꯂꯦ꯫ ꯌꯥꯔꯦ, ꯄꯩꯗ꯭ꯔꯤꯉꯩꯗ꯫ ꯕꯨꯜꯗꯣꯛꯀꯤ ꯃꯁꯛ꯫ ꯑꯩ ꯊꯥꯎ ꯀꯥꯔꯦ꯫ ꯇꯥꯃꯌꯥꯏꯅ ꯍꯧꯕ, ꯑꯕꯨꯅꯥꯎꯅ ꯇꯛꯂꯛꯄ꯫ ꯑꯃꯠꯇ ꯑꯩ ꯑꯅꯧꯕ ꯗꯤꯖꯥꯏꯟ ꯑꯃ꯫ ꯐꯖꯅ ꯕꯣꯜ ꯀꯥꯕ ꯑꯃꯁꯨ ꯌꯥꯎꯔꯦ꯫ ꯑꯕꯨꯅꯥꯎ ꯃꯥꯟꯕ ꯑꯃ ꯂꯩꯔꯦ꯫ ꯑꯩ ꯃꯥꯜꯂꯦꯕ ꯑꯁꯤꯒꯤ ꯕꯨꯠꯅꯦ ꯑꯩꯅ ꯁꯥꯏꯁꯦ꯫ ꯕꯨꯠꯁꯦ ꯑꯝꯇ ꯍꯥꯞꯀꯦ, ꯀꯃꯥꯏꯅ ꯇꯧꯔꯤꯅꯣ? ꯃꯊꯪ ꯀꯩ ꯄꯣꯠ ꯁꯦꯝꯍꯧꯒꯦ? ꯏꯃꯣꯖꯤ ꯁꯦꯝꯍꯧꯔꯥ? ꯌꯥꯝ ꯍꯩꯕꯅꯤꯅ ꯅꯪ ꯆꯥꯕ ꯑꯝꯇ ꯌꯥꯔꯣꯏꯗꯣꯏꯅꯦ ꯍꯧꯖꯤꯛ꯫ ꯀꯥꯈ꯭ꯔꯦ ꯑꯗꯨ ꯍꯧꯖꯤꯛ꯫ ꯅꯪ ꯆꯥꯎ꯫ ꯑꯕꯨꯅꯥꯎ ꯍꯧꯕ ꯃꯌꯥꯝꯁꯦ ꯐꯖꯕꯅ ꯂꯣꯏꯔꯦ꯫ ꯁꯤ ꯑꯝꯇ ꯌꯦꯡꯕꯤꯌꯨ꯫ ꯅꯪ ꯃꯥꯜꯂꯦ꯫ ꯀꯩꯅꯣ ꯂꯥꯎ꯫ ꯑꯗꯨ ꯑꯕꯨꯅꯥꯎ ꯍꯧꯔꯁꯤꯔꯣ? ꯑꯧ꯫ ꯑꯁ, ꯇꯟꯁꯦ ꯃꯁꯤꯡ ꯈꯥꯏꯗꯣꯛꯅꯕ ꯐꯗꯣꯏꯔꯥ? ꯑꯁ, ꯈꯥꯏꯗꯣꯛꯏꯁꯤꯗ ꯑꯗꯨꯝ ꯁꯤ ꯃꯌꯥꯝꯁꯦ ꯆꯥꯕ ꯉꯝꯕ ꯑꯗꯨꯝ ꯆꯥꯁꯦ ꯍꯧꯖꯤꯛ꯫ ꯑꯗꯨꯗꯤ ꯑꯩ ꯍꯧꯔꯦ꯫ ꯑꯩꯁꯨ꯫ ꯆꯥꯃꯁꯀ ꯇꯣꯛꯑꯣꯗ꯫ ꯍꯣꯏ, ꯆꯥꯃꯁꯇꯣ ꯍꯣꯔꯦꯟ ꯗꯔꯀꯥꯔ ꯇꯥꯔꯛꯀꯅꯤꯗ꯫ ꯍꯥꯞꯆꯤꯜꯂꯣ ꯑꯗꯨꯗꯤ ꯁꯨꯝ꯫ ꯑꯗꯨꯅ ꯑꯩꯈꯣꯏ ꯉꯥꯡꯅꯕ ꯁꯪꯗꯦ, ꯑꯩꯈꯣꯏ ꯆꯥꯔꯦ꯫ ꯑꯩ ꯀꯣꯠꯇ꯭ꯔꯤꯌꯦꯀꯣ꯫ ꯅꯪ ꯁꯔꯨ ꯃꯀꯣꯛꯇꯨꯗꯤ ꯀꯥꯏ ꯆꯠꯈ꯭ꯔꯒꯦ? ꯃꯅꯨꯡ ꯌꯥꯎꯔꯦ꯫ ꯄꯦꯝ ꯄꯦꯝ ꯂꯥꯎꯔꯤꯗꯨ ꯅꯣꯏꯗ ꯍꯥꯎꯔꯝꯃꯣꯏꯗ꯫ ꯍꯥ? ꯍꯥꯎꯗꯦ꯫ ꯆꯥꯗꯕꯅ ꯈꯪꯉꯣꯏ꯫ ꯍꯥꯎꯕ꯭ꯔꯥ ꯌꯦꯡꯒꯦ ꯑꯝꯇ꯫ ꯅꯣꯏ ꯆꯥꯕꯁꯦ ꯑꯩ ꯃꯅꯤꯡꯗ ꯇꯤꯟ ꯌꯣꯠꯄꯁꯦ ꯋꯥꯔꯦ꯫ ꯁꯤ ꯀ꯭ꯔꯦꯝ ꯀ꯭ꯔꯦꯝ ꯂꯥꯎꯔꯤꯁꯦ ꯍꯥꯎꯔꯝꯗꯧ ꯃꯥꯟꯗꯦꯕ꯫ ꯆꯥꯗꯕꯅ ꯈꯪꯉꯣꯏ꯫ ꯁꯨꯃꯥꯏꯅ ꯁꯤ ꯈꯨꯆꯥꯁꯤꯅ ꯍꯦꯟꯅ ꯍꯥꯎꯅꯤ꯫ ꯑꯗꯨ ꯂꯣꯏꯔꯣ? ꯁꯨꯃꯥꯏꯅ ꯌꯣꯝꯃꯒꯀꯣ꯫ ꯌꯣꯝꯃ, ꯑꯩꯗꯤ ꯇꯟꯁꯤ ꯌꯣꯝꯃ ꯆꯥꯕꯅ ꯍꯦꯟꯅ ꯍꯥꯎꯋꯦ꯫ ꯑꯗꯨꯒ ꯇꯤꯜꯍꯧ ꯈꯤꯇꯪ ꯍꯥꯞꯆꯤꯜꯂꯅꯤ꯫ ꯔꯣꯜꯒꯤ ꯇꯥꯏꯞꯇ꯫ ꯑꯗꯨꯒ ꯁꯤ ꯁꯨꯃꯥꯏꯅ ꯑꯅꯥ ꯋꯥꯈꯜꯗ ꯇꯟ ꯃꯁꯤꯡꯁꯤꯀꯣ ꯀꯅꯥꯅ ꯍꯦꯜꯂꯤ ꯌꯦꯡꯅꯕ꯫ ꯑꯗꯨꯒ ꯁꯤ ꯈꯨꯍꯥꯎꯁꯤꯅꯦ ꯌꯥꯝꯅ꯫ ꯍꯥꯎꯔꯝꯗꯣꯏ ꯃꯥꯟꯗꯦ ꯍꯥꯏꯕ ꯃꯤ ꯑꯃ꯫ ꯆꯥꯔꯀꯥꯟꯗ ꯈꯪꯉꯦ ꯍꯥꯏꯕ꯫ ꯊꯣꯡꯕ ꯌꯥꯏ꯫ ꯊꯨꯝꯁꯦ ꯇꯤꯜꯍꯧ ꯀꯩꯀꯥ ꯍꯥꯞꯄꯀꯥꯟꯗ ꯆꯞ ꯆꯥꯕꯅꯦ꯫ ꯑꯩ ꯆꯞ ꯆꯥꯏ꯫ ꯑꯗ ꯈꯨꯆꯥ ꯆꯥꯒꯦ꯫ ꯁꯨꯃꯥꯏꯅ ꯇꯧ꯫ ꯏꯁ꯫ ꯍꯥꯏ ꯆꯟꯗ꯭ꯔꯦ꯫ ꯀꯃꯥꯏ ꯍꯥꯏꯗꯣꯏꯅꯣ? ꯇꯧꯔꯤꯁꯦ ꯌꯦꯡꯉꯨ꯫ ꯍꯅꯨꯃꯥꯟ ꯃꯥꯜꯂꯦ꯫ ꯑꯩ ꯑꯃꯨꯛ ꯇꯧꯒꯦ ꯌꯦꯡꯉꯨ꯫ ꯅꯪ ꯍꯧꯖꯤꯛꯀꯤꯗꯣ꯫ ꯑꯗꯨꯃꯥꯏꯅ ꯁꯨꯃꯥꯏꯅ ꯌꯦꯡꯉꯨ꯫ ꯋꯥꯡꯕꯩ ꯇꯥꯏꯞꯇ꯫ ꯕꯨꯠꯁꯤꯅꯅꯦ ꯐꯨꯏ꯫ ꯕꯨꯠꯁꯤꯗꯤ ꯍꯥꯎꯗꯣꯏ ꯃꯥꯟꯗꯦ꯫ ꯃꯍꯥꯎ ꯇꯪꯉꯨꯔꯕꯅꯤꯅ ꯇꯪꯕꯩ ꯇꯪꯕ ꯑꯃꯒ ꯑꯃꯨꯛ ꯆꯥꯔꯦ꯫ ꯃꯁꯤ ꯌꯥꯝ ꯍꯥꯎꯋꯦ꯫ ꯁꯤꯗꯤ ꯃꯃꯤꯠꯇꯤ ꯅꯥꯟꯊꯣꯛꯈ꯭ꯔꯦ꯫ ꯃꯣꯏꯗꯣ ꯁꯨꯃꯥꯏꯅ ꯃꯦꯟꯁꯤꯜꯂꯣ, ꯑꯗꯨꯒ ꯆꯥꯎ꯫ ꯈꯪꯉꯦ꯫ ꯃꯃꯤꯠ ꯑꯂꯨ ꯑꯃ ꯃꯦꯟꯁꯤꯜꯂꯣ꯫ ꯈꯪꯉꯦ꯫ ꯑꯂꯨꯁꯦ ꯈꯤꯇꯪ ꯇꯣꯏꯕꯗꯤ ꯋꯥꯠꯂꯦ ꯃꯥꯏꯁꯦ꯫ ꯁꯤꯁꯦ꯫ ꯃꯄꯨꯝ ꯃꯄꯨꯝ ꯌꯥꯎꯋꯦ꯫ ꯑꯩꯅ, ꯑꯌꯥ꯫ ꯍꯣꯔꯦꯟ ꯊꯣꯏꯅꯀꯤ꯫ ꯑꯣꯏ꯫ ꯍꯥꯎꯔꯦ, ꯍꯥꯎꯔꯦ꯫ ꯇꯟ ꯃꯁꯤꯡ ꯀꯌꯥꯃꯨꯛ ꯑꯣꯏꯔꯝꯅꯤ ꯑꯕꯨꯅꯥꯎ ꯁꯤꯁꯦ? ꯍꯪꯉꯣ꯫ 15ꯃꯨꯛ ꯑꯣꯏꯔꯝꯗꯧ ꯃꯥꯜꯂꯦ꯫ 15ꯗꯤ ꯍꯦꯜꯂꯝꯅꯤ꯫ ꯕꯣꯔ ꯀꯥꯝꯕ ꯇꯟ꯫ ꯇꯤꯜꯍꯧ ꯈꯔꯒ꯫ ꯇꯤꯜꯍꯧ ꯋꯥꯠꯄ꯭ꯔꯣ? ꯑꯧ꯫ ꯇꯥꯝꯆꯧꯗꯣ ꯁꯣꯏꯕꯤꯔꯛꯑꯣ ꯍꯥꯏꯌꯣ꯫ ꯑꯩꯈꯣꯏꯗꯤ ꯆꯥꯅꯕ ꯁꯪꯗ꯭ꯔꯦ꯫ ꯇꯥꯝꯆꯧ, ꯇꯤꯜꯍꯧ ꯁꯣꯏꯕꯤꯌꯣ꯫ ꯁꯤ ꯀꯃꯥꯏꯅ ꯍꯨꯛꯇꯣꯏꯕ? ꯀꯨꯝ ꯀꯨꯝ ꯆꯥꯕꯅ ꯍꯥꯎꯕ꯭ꯔꯥ, ꯅꯠꯇ꯭ꯔꯒ ꯁꯨꯃꯥꯏꯅ ꯁꯦꯠꯇꯣꯛꯑ ꯆꯥꯕꯅ ꯍꯥꯎꯕ꯭ꯔꯥ? ꯆꯞ ꯃꯥꯟꯅꯩ꯫ ꯄꯨꯡ ꯑꯃ ꯁꯨꯔꯛꯑꯔꯣꯏ ꯀꯩꯅꯣ? ꯄꯨꯡ ꯑꯃ ꯁꯨꯔꯛꯑꯣ꯫ ꯄꯨꯡ ꯑꯃ ꯍꯥꯏ ꯀꯥꯏꯅ꯫ ꯄꯨꯡ ꯑꯃ ꯁꯨꯕꯤꯔꯛꯑꯣ꯫ ꯑꯗꯣ ꯅꯣꯏꯅ ꯃꯥꯡꯖꯤꯜꯂꯝꯕ ꯀꯣꯟꯁꯤ ꯀꯅꯥꯅ ꯐꯦꯡꯗꯣꯏꯅꯣ? ꯁꯦꯜꯐ ꯁꯔꯚꯤꯁ꯫ ꯑꯩꯅ꯫ ꯑꯕꯨꯅꯥꯎꯅ꯫ ꯇꯥꯃꯣ ꯏꯕꯥꯅꯤ ꯆꯥꯕ꯫ ꯑꯁ꯫ ꯆꯥꯔ ꯃꯥꯜꯂꯦ꯫ ꯕꯤꯟꯗꯤ ꯅꯝꯃꯦ꯫ ꯁꯤꯗꯤ ꯀꯃꯥꯏꯅ ꯆꯥꯗꯣꯏꯕ? ꯑꯪꯒꯨꯔꯒꯤ ꯇꯥꯏꯞꯇ ꯆꯥꯎꯅꯤ, ꯅꯪꯅ ꯑꯃꯨꯛ ꯑꯪꯒꯨꯔ ꯇꯥꯏꯞꯇ ꯇꯥꯈ꯭ꯔꯦ꯫ ꯑꯩ ꯈꯣꯡꯕꯤꯗ꯫ ꯑꯁ꯫ ꯑꯃꯃꯝ ꯍꯥꯞꯄꯣ ꯂꯣꯏꯅ꯫ ꯁꯤ ꯌꯥꯔꯦ꯫ ꯑꯂꯨ ꯁꯥꯛ ꯑꯃꯒ꯫ ꯄꯥꯔꯦ, ꯄꯥꯔꯦ, ꯇꯤꯜꯍꯧ ꯃꯅꯥ ꯑꯁꯥꯡꯕ ꯄꯥꯔꯦ꯫ ꯅꯣꯏ ꯑꯅꯤ, ꯅꯣꯏ ꯑꯅꯤ ꯑꯃꯃꯝ꯫ ꯁꯤ ꯆꯥꯝꯃꯕ? ꯆꯥꯝꯃꯝꯅꯦ꯫ ꯉꯥꯏꯈꯣꯀꯣ꯫ ꯉꯥꯏꯈꯣ꯫ ꯆꯥꯅ꯫ ꯑꯗꯨꯒ ꯅꯪ ꯉꯁꯤ ꯋꯥꯛꯑꯥꯎꯠꯇꯤ ꯇꯧꯕ꯭ꯔꯥ? ꯑꯁ꯫ ꯋꯥꯛꯇꯤ ꯌꯥꯝ ꯅꯝꯖꯜꯂꯦꯕ ꯁꯤ ꯑꯉꯥꯡꯁꯦ꯫ ꯌꯥꯔꯦ, ꯅꯪ ꯇꯔꯦꯠ ꯅꯤꯄꯥꯟ ꯁꯨꯔꯝꯃꯅꯤ, ꯇꯣꯛꯑꯣ꯫ ꯅꯪ ꯀꯌꯥ ꯁꯨꯔꯦ? ꯃꯁꯤꯡ ꯊꯤꯍꯧꯕ꯭ꯔꯥ? ꯂꯣꯏꯗꯧꯔꯦ꯫ ꯄꯤꯁ ꯑꯃ, ꯑꯅꯤ, ꯑꯍꯨꯝ, ꯃꯔꯤ, ꯃꯉꯥꯗꯪ ꯉꯥꯏꯔꯦ꯫ ꯁꯤꯗꯤ ꯂꯣꯏꯁꯤꯜꯂꯁꯤꯔꯥ? ꯅꯪ ꯉꯝꯃꯔꯣꯏꯗ, ꯁꯔꯦꯟꯗꯔ ꯇꯧꯔꯕ? ꯑꯗꯨ ꯁꯤ ꯚꯤꯗꯤꯑꯣꯁꯦ ꯂꯣꯏꯁꯤꯟꯖꯔꯒꯦ꯫ ꯑꯝꯇ ꯌꯦꯡꯈꯤꯒꯦ꯫ ꯆꯥꯕꯗꯨꯗꯤ ꯍꯥꯟꯅ ꯂꯣꯏꯁꯤꯜꯂꯣ ꯍꯥꯏꯌꯨꯗꯅ꯫ ꯚꯤꯗꯤꯑꯣꯁꯦ ꯅꯨꯡꯉꯥꯏꯕꯤꯔꯗꯤ ꯂꯥꯏꯛ ꯇꯧꯕꯤꯌꯨ, ꯉꯥꯏꯈꯣ꯫ ꯁꯤꯌꯔ ꯇꯧꯕꯤꯌꯨ ꯑꯃꯁꯨꯡ ꯁꯕꯁꯀ꯭ꯔꯥꯏꯕ ꯇꯧꯕꯤꯌꯨ꯫ ꯚꯤꯗꯤꯑꯣ ꯅꯨꯡꯉꯥꯏꯕꯤꯔꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯕꯥꯏ ꯕꯥꯏ꯫ ꯕꯥꯏ ꯕꯥꯏ꯫ ꯌꯥꯗ꯭ꯔꯤꯌꯦ꯫ ꯑꯁ, ꯌꯥꯗ꯭ꯔꯤ ꯍꯥꯏꯔꯤ꯫ ꯑꯝꯆꯧ꯫ ꯀꯩꯅꯣ? ꯌꯥꯗ꯭ꯔꯤ꯫